ngasi aina tawgadabasi mushroom paknamni si ngari leire si napakpi mara leire nakupi morote pakhara hapkani aduga paknam tawgadoini si kangna sumdoani sumaina kangna sumaina sumdoani duga macet macet setkadoini morote panise sumaina tawbirani moro asubase kitanga hapke khantang sarap tawhange dagi si napakpi marani si sumaina setlani khaga nakupiga napakpiga khara khara mix tawre thum hape morokse haikhet namga haigare adu kabuk kabuk tolasu yarani hujikti napakpi marase horen sumaina chabasida yam hawi hachangdasu yam kanaba dagi si tokhairani si apakpasida lase thamge si yaingang lani yam pie aigida songbase chawdare loisalapagi si napakpi marasine horen yam hawdoise loire sida yairani hujik si thammani makhum ama sumai kupsange si yam hawjani ngasigi paknam si yam hawrani
ꯁꯤ ꯌꯣꯡꯆꯥꯛ ꯃꯄꯥꯟꯅꯤ ꯌꯣꯡꯆꯥꯛ ꯃꯄꯥꯟꯅꯤ ꯑꯗꯨꯒ ꯁꯤꯗ ꯏꯁꯤꯡ ꯌꯥꯝꯗꯕꯤꯗ ꯁꯤ ꯊꯝꯕꯅꯤ ꯑꯗꯨꯒ ꯉꯥꯔꯤ ꯑꯅꯤꯁꯦ ꯍꯥꯞꯄꯅꯤ ꯑꯗꯨꯒ ꯁꯤ ꯁꯨꯡꯗꯣꯛꯑꯒ ꯁꯤꯗ ꯍꯥꯞꯄꯅꯤ ꯐꯨꯠꯀꯗꯣꯏꯅꯤ ꯍꯧꯖꯤꯛꯁꯤ ꯁꯤ ꯉꯥꯔꯤ ꯍꯥꯞꯈ꯭ꯔꯦ ꯁꯤ ꯐꯨꯠꯂꯅꯤ ꯍꯧꯖꯤꯛ ꯁꯤ ꯍꯧꯖꯤꯛ ꯐꯨꯠꯂꯅꯤ ꯃꯣꯔꯣꯛ ꯑꯁꯨꯕ ꯁꯤ ꯁꯨꯃꯥꯏꯅ ꯕꯣꯏꯜ ꯇꯧꯔꯅꯤ ꯍꯧꯖꯤꯛ ꯑꯗꯨꯒ ꯍꯣꯔꯦꯟ ꯑꯃꯨꯛ ꯑꯩ ꯎꯠꯆꯔꯛꯀꯦ ꯁꯧꯒꯠꯂꯛꯑꯦ ꯍꯧꯖꯤꯛ ꯃꯍꯤꯁꯦ ꯁꯤꯒꯤ ꯃꯍꯤꯁꯦ ꯈꯤꯇꯪ ꯀꯪꯁꯤꯜꯂꯛꯐꯥꯎꯗ ꯐꯨꯠꯀꯅꯤ ꯍꯧꯖꯤꯛ ꯃꯍꯤꯁꯦ ꯀꯪꯁꯤꯜꯂꯦ ꯍꯧꯖꯤꯛ ꯁꯤ ꯌꯦꯡꯉꯣ ꯃꯍꯤꯁꯦ ꯌꯥꯎꯗ꯭ꯔꯦ ꯍꯧꯖꯤꯛ ꯆꯞ ꯆꯥꯔꯦ ꯌꯥꯔꯦ ꯑꯣꯐ ꯇꯧꯔꯦ ꯏꯟꯗꯛꯁꯟ ꯑꯩꯅ ꯉꯁꯥꯏ ꯃꯆꯨꯝ ꯇꯥꯕ ꯂꯣꯏꯔꯒ ꯁꯨꯃꯥꯏꯅ ꯃꯩꯁꯦ ꯉꯥꯏꯍꯥꯛꯇꯪ ꯋꯥꯔꯝꯗ ꯊꯝꯖꯕꯅꯤ ꯃꯨꯟꯗꯤ ꯃꯨꯜꯂꯦ ꯍꯧꯖꯤꯛ ꯉꯁꯥꯏꯒꯤ ꯌꯣꯡꯆꯥꯛ ꯃꯄꯥꯟꯗꯣ ꯁꯤ ꯀꯣꯠꯊꯔꯅꯤ ꯉꯁꯥꯏ ꯑꯩ ꯐꯨꯠꯄꯗ ꯉꯥꯔꯤꯅꯦ ꯃꯣꯔꯣꯛ ꯑꯁꯨꯕꯅꯦ ꯈꯔ ꯍꯥꯞꯈ꯭ꯔꯦ ꯊꯨꯝꯗꯤ ꯍꯥꯞꯈꯤꯗꯔꯤ ꯃꯅꯝꯁꯦ ꯌꯣꯡꯆꯥꯛ ꯃꯄꯥꯟꯒꯤ ꯑꯩ ꯊꯨꯝ ꯍꯥꯞꯄꯦ ꯑꯗꯒꯤ ꯊꯥꯎ ꯑꯍꯤꯡꯕ ꯁꯤ ꯊꯥꯎ ꯑꯍꯤꯡꯕꯅꯤ ꯊꯥꯎ ꯑꯍꯤꯡꯕ ꯈꯔ ꯍꯩꯔꯦ ꯑꯗꯩ ꯇꯣꯠꯈꯥꯏꯔꯅꯤ ꯁꯤ ꯉꯁꯥꯏꯗꯤ ꯉꯥꯔꯤ ꯍꯥꯞꯈ꯭ꯔꯕꯅꯤ ꯊꯥꯎ ꯑꯍꯤꯡꯕ ꯍꯥꯞꯄꯦ ꯑꯗꯒꯤ ꯔꯦꯠ ꯋꯥꯏꯟ ꯍꯥꯞꯄꯦ ꯑꯁ ꯃꯅꯝꯁꯦ ꯊꯥꯎ ꯑꯍꯤꯡꯕ ꯍꯥꯞꯄꯀꯥꯟꯗ ꯁꯨꯃꯥꯏꯅ ꯆꯥꯕꯁꯦ ꯁꯤꯡꯖꯨ ꯉꯥꯔꯤꯒ ꯃꯣꯔꯣꯛꯀ ꯃꯦꯠꯂ ꯆꯥꯕ ꯅꯠꯇꯕ ꯉꯥꯔꯤꯒ ꯐꯨꯠꯂꯒ ꯁꯨꯃꯥꯏꯅ ꯆꯥꯕꯁꯤ ꯌꯥꯝ ꯍꯥꯎꯋꯤ ꯃꯌꯥꯝ ꯇ꯭ꯔꯥꯏ ꯇꯧꯕꯤꯌꯨ ꯑꯗꯨꯒ ꯁꯤ ꯐꯗꯤꯒꯣꯝ ꯑꯗꯨꯒ ꯁꯤꯅ ꯎ ꯃꯣꯔꯣꯛ ꯑꯗꯒꯤ ꯇꯤꯜꯍꯧ ꯋꯥ ꯁꯤ ꯂꯩꯔꯦ ꯑꯗꯨꯒ ꯉꯁꯥꯏꯒꯤ ꯃꯁꯔꯨꯝ ꯄꯥꯛꯅꯝꯗꯣ ꯌꯦꯡꯉꯨꯀꯣ ꯁꯤ ꯉꯁꯥꯏ ꯅꯄꯥꯛꯄꯤ ꯃꯔꯥꯅꯦ ꯇꯧꯈꯤꯕꯗꯣ ꯋꯥ ꯌꯥꯏꯉꯪꯂꯥ ꯑꯄꯤꯛꯄ ꯍꯥꯞꯈꯤꯕꯅꯤ ꯁꯤ ꯌꯦꯡꯉꯣ ꯉꯁꯥꯏꯒꯤ ꯅꯄꯥꯛꯄꯤ ꯃꯔꯥꯗꯨꯅꯤ ꯃꯅꯝꯁꯨ ꯌꯥꯝ ꯅꯨꯡꯁꯤꯔꯦ ꯌꯥꯝ ꯍꯥꯎꯔꯅꯤ ꯉꯁꯤꯒꯤ ꯑꯩꯅ ꯁꯦꯝꯖꯕ ꯃꯁꯔꯨꯝ ꯄꯥꯛꯅꯝ ꯅꯄꯥꯛꯄꯤ ꯃꯔꯥ ꯑꯗꯒꯤ ꯌꯣꯡꯆꯥꯛ ꯃꯄꯥꯟꯁꯤ ꯐꯨꯠꯇꯣꯛꯑꯦ ꯉꯥꯔꯤ ꯍꯥꯞꯄꯒ ꯑꯗꯨꯒ ꯊꯥꯎ ꯑꯍꯤꯡꯕ ꯂꯥꯁꯇ ꯍꯩꯔꯦ ꯑꯗꯨꯒ ꯇꯧꯕ ꯁꯤꯡꯖꯨꯒꯨꯝꯕ ꯃꯈꯜ ꯑꯃꯅꯤ ꯁꯤꯁꯨ ꯑꯗꯨ ꯌꯥꯝ ꯍꯥꯎꯔꯅꯤ ꯍꯧꯖꯤꯛ ꯁꯨꯃꯥꯏꯅ ꯆꯥꯕꯁꯦ ꯌꯥꯝ ꯍꯥꯎꯋꯤ ꯃꯌꯥꯝ ꯇ꯭ꯔꯥꯏ ꯇꯧꯕꯤꯌꯨ ꯁꯤꯒꯤ ꯈꯨꯠꯆꯥꯁꯤ